ꯅꯨꯡꯁꯤꯕꯤꯗꯨꯅ ꯃꯅꯤꯄꯨꯔꯤ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯃꯌꯥꯝꯕꯨ ꯑꯃꯨꯛꯀꯁꯨ ꯃꯅꯤꯄꯨꯔꯤ ꯏꯟꯇꯔꯇꯦꯟꯃꯦꯟ ꯆꯦꯅꯦꯜꯒꯤ ꯃꯥꯏꯀꯩꯗꯒꯤ ꯇꯔꯥꯝꯅ ꯑꯣꯛꯆꯔꯤ꯫ ꯉꯁꯤꯁꯨ ꯋꯥꯔꯤ ꯑꯅꯧꯕ ꯑꯃꯃꯨꯛ ꯄꯨꯗꯨꯅ ꯂꯥꯛꯆꯔꯤ꯫ ꯋꯥꯔꯤ ꯑꯁꯤ ꯂꯥꯟꯊꯣꯛꯆꯈꯤꯕ ꯃꯇꯝꯗ ꯁꯣꯏꯈꯤꯕ ꯌꯥꯎꯔꯕꯁꯨ ꯃꯌꯥꯝꯅ ꯉꯥꯛꯄꯤꯒꯅꯤ꯫ ꯑꯗꯨꯗꯤ ꯃꯌꯥꯝ, ꯋꯥꯔꯤꯁꯤ ꯍꯧꯖꯔꯒꯦ꯫ ꯃꯅꯤ ꯈꯨꯡꯒꯪꯗꯨꯗ ꯅꯨꯄꯤ ꯊꯤꯌꯨ ꯌꯥꯗꯅ ꯂꯩꯕ ꯄꯥꯈꯪ ꯑꯔꯤꯕ ꯑꯃꯈꯛꯅꯤ꯫ ꯑꯗꯨꯒ ꯃꯅꯤꯒꯤ ꯆꯍꯤꯁꯨ ꯆꯍꯤ 40ꯃꯨꯛ ꯁꯨꯖꯜꯂꯛꯑꯝꯈꯤ꯫ ꯃꯗꯨꯅ ꯃꯔꯝ ꯑꯣꯏꯗꯨꯅ ꯃꯅꯤꯒꯤ ꯃꯄꯥ ꯃꯃꯥꯅ ꯃꯅꯤꯒꯤ ꯈꯨꯡꯒꯪꯗꯨꯗ ꯂꯩꯕ ꯂꯩꯁꯥꯕꯤ ꯀꯌꯥꯃꯔꯨꯝ ꯑꯃ ꯃꯆꯥꯅꯨꯄꯥꯒꯤꯗꯃꯛꯇ ꯊꯤꯖꯩ꯫ ꯑꯗꯨꯕꯨ ꯃꯅꯤꯅꯗꯤ ꯃꯍꯥꯛꯀꯤ ꯃꯄꯥ ꯃꯃꯥꯅ ꯃꯥꯒꯤꯗꯃꯛꯇ ꯊꯤꯔꯤꯕ ꯅꯨꯄꯤꯁꯤꯡ ꯑꯗꯨ ꯃꯅꯤꯅꯗꯤ ꯀꯌꯥ ꯈꯣꯏꯗꯥꯕ ꯍꯥꯏꯕꯗꯣ ꯑꯣꯏꯔꯝꯈꯤꯗꯦ꯫ ꯑꯗꯨꯕꯨ ꯅꯣꯡꯃꯗꯤ ꯃꯅꯤꯅ ꯊꯕꯛ ꯍꯜꯂꯛꯄꯗ ꯅꯨꯄꯤ ꯑꯃ ꯁꯣꯔꯣꯛ ꯑꯃꯒꯤ ꯃꯇꯥꯏꯋꯥꯏꯗ ꯀꯅꯥꯒꯨꯝꯕ ꯃꯤꯑꯣꯏ ꯈꯔ ꯉꯥꯏꯕꯒꯤ ꯃꯑꯣꯡꯗ ꯂꯦꯞꯇꯨꯅ ꯂꯩꯔꯝꯈꯤ꯫ ꯃꯅꯤꯁꯨ ꯆꯠꯐꯝ ꯊꯣꯛꯄ ꯂꯝꯕꯦꯟ ꯑꯗꯨꯗ ꯑꯗꯨꯝ ꯂꯥꯛꯑꯝꯈꯤ꯫ ꯃꯗꯨꯗ ꯃꯅꯤꯗ ꯅꯨꯄꯤ ꯑꯗꯨꯅ ꯏꯈꯪ ꯈꯪꯍꯧꯗꯅ ꯀꯧꯔꯛꯈꯤ, "ꯗꯗꯥ, ꯅꯆꯟꯒꯤ ꯃꯇꯦꯡ ꯑꯃꯨꯛꯇ ꯄꯥꯡꯕꯤꯌꯨ" ꯍꯥꯏꯗꯨꯅ꯫ ꯃꯗꯨꯗ ꯃꯅꯤꯗꯤ ꯏꯉꯛ ꯉꯛꯅ, "ꯀꯔꯤ ꯂꯩꯔꯒꯦ?" ꯍꯥꯏꯗꯨꯅ ꯍꯪꯉꯝꯃꯤ꯫ ꯅꯨꯄꯤꯗꯨꯅ ꯑꯃꯨꯛ, "ꯗꯗꯥ, ꯑꯩꯒꯤ ꯁꯥꯏꯀꯜꯁꯦ ꯆꯔꯦꯟ ꯇꯥꯈ꯭ꯔꯦ, ꯗꯗꯥ ꯑꯃꯨꯛꯇ ꯍꯥꯞꯄꯤꯌꯨ, ꯑꯩꯗꯤ ꯍꯩꯇ꯭ꯔꯦ" ꯍꯥꯏꯗꯨꯅ꯫ ꯃꯗꯨꯗ ꯃꯅꯤꯁꯨ ꯅꯨꯄꯤ ꯑꯗꯨꯒꯤ ꯃꯇꯦꯡ ꯄꯥꯡꯕꯤꯔꯝꯃꯤ꯫ ꯑꯁꯨꯝꯅ ꯅꯨꯃꯤꯠ ꯑꯗꯨꯗꯒꯤ ꯃꯅꯤ ꯑꯃꯗꯤ ꯅꯨꯄꯤ ꯑꯗꯨꯒ ꯈꯪꯅꯕ ꯍꯧꯔꯛꯈꯤ꯫ ꯑꯁꯨꯝꯅ ꯃꯅꯤꯅ ꯃꯍꯥꯛꯀꯤ ꯃꯄꯥ ꯃꯃꯥꯗ ꯅꯨꯄꯤ ꯑꯗꯨꯒꯤ ꯃꯌꯨꯝꯗ ꯆꯠꯇꯨꯅ ꯅꯨꯄꯤ ꯑꯗꯨꯕꯨ ꯍꯥꯏꯅꯕꯤꯔꯨꯆꯣ ꯍꯥꯏꯔꯝꯃꯤ꯫ ꯑꯗꯨꯕꯨ ꯃꯅꯤꯒꯤ ꯃꯃꯥ ꯃꯄꯥꯅ ꯃꯆꯥꯅꯨꯄꯥꯅ ꯑꯗꯨꯝꯅ ꯍꯥꯏꯔꯛꯄꯗꯨꯗ ꯑꯁꯨꯛꯀꯤ ꯃꯇꯤꯛ ꯍꯔꯥꯎꯖꯔꯝꯃꯤ꯫ ꯑꯁꯨꯝꯅ ꯅꯨꯃꯤꯠ ꯊꯥ ꯐꯕ ꯅꯨꯃꯤꯠ ꯑꯃꯗ ꯃꯅꯤꯒꯤ ꯃꯃꯥꯅ ꯅꯨꯄꯤ ꯑꯗꯨꯒꯤ ꯌꯨꯝꯗ ꯆꯠꯇꯨꯅ ꯃꯃꯧ ꯑꯣꯏꯖꯔꯒꯦ ꯍꯥꯏꯖꯔꯝꯃꯤ꯫ ꯅꯨꯄꯤ ꯑꯗꯨꯒꯤ ꯏꯃꯨꯡ ꯃꯅꯨꯡꯅꯁꯨ ꯍꯔꯥꯎ ꯍꯔꯥꯎ ꯌꯥꯕꯤꯔꯛꯈꯤ꯫ ꯑꯁꯨꯝꯅ ꯃꯅꯤ ꯑꯃꯗꯤ ꯅꯨꯄꯤ ꯑꯗꯨꯒꯤ ꯂꯨꯍꯣꯡꯅꯕꯒꯤ ꯀꯨꯊꯤ ꯌꯦꯡꯊꯣꯛꯂꯝꯈꯤ꯫ ꯃꯗꯨꯗ ꯄꯥꯟꯖꯤ ꯑꯗꯨꯅ ꯑꯁꯨꯝꯅ ꯍꯥꯏꯔꯛꯈꯤ, "ꯅꯨꯄꯥ ꯅꯨꯄꯤ ꯑꯅꯤ ꯑꯁꯤ ꯄꯛꯅꯗꯦ, ꯌꯦꯛꯁꯨ ꯊꯣꯛꯅꯩ꯫ ꯀꯔꯤꯒꯨꯝꯕ ꯃꯕꯥꯅꯤ ꯂꯧꯅ ꯂꯩꯅꯔꯒꯗꯤ ꯑꯋꯥꯕ ꯅꯪꯒꯅꯤ, ꯌꯨꯝ ꯑꯣꯏꯅ ꯄꯥꯟꯕ ꯉꯝꯂꯣꯏ" ꯍꯥꯏꯔꯛꯈꯤ ꯄꯥꯟꯖꯤ ꯑꯗꯨꯅ꯫ ꯑꯗꯨꯕꯨ ꯋꯥꯐꯝ ꯑꯗꯨ ꯇꯥꯕꯗ ꯅꯨꯄꯤ ꯑꯗꯨꯒꯤ ꯌꯨꯝꯒꯤ ꯃꯤꯑꯣꯏ ꯑꯃꯗꯤ ꯃꯅꯤꯒꯤ ꯃꯃꯥ ꯃꯄꯥ ꯃꯈꯣꯏ ꯑꯁꯨꯛꯀꯤ ꯃꯇꯤꯛ ꯅꯨꯡꯉꯥꯏꯖꯔꯝꯈꯤꯗꯦ꯫ ꯑꯗꯨꯕꯨ ꯐꯅ ꯃꯗꯨ ꯑꯣꯏꯗꯨꯅꯁꯨ ꯃꯆꯥꯅꯨꯄꯥꯒꯤ ꯂꯨꯍꯣꯡꯕꯒꯤ ꯆꯍꯤ ꯃꯇꯝ ꯍꯦꯟꯇꯣꯛꯈ꯭ꯔꯅꯤ ꯈꯟꯕꯗꯒꯤ ꯂꯨꯍꯣꯡꯕ ꯑꯗꯨ ꯑꯗꯨꯃꯛ ꯍꯣꯡꯉꯝꯃꯤ꯫ ꯑꯁꯨꯝꯅ ꯂꯨꯍꯣꯡꯉꯕ ꯃꯇꯨꯡ ꯃꯅꯤ ꯃꯥꯒꯤ ꯅꯨꯄꯤꯕꯨ ꯑꯁꯨꯛꯀꯤ ꯃꯇꯤꯛ ꯂꯨꯅ ꯆꯥꯟꯅ ꯇꯧꯕꯤꯔꯝꯃꯤ꯫ ꯇꯧꯕꯇꯕꯨ ꯂꯨꯍꯣꯡꯕ ꯆꯍꯤ ꯑꯃ ꯃꯈꯥꯏ ꯍꯦꯜꯂꯛꯂꯐꯥꯎ ꯃꯅꯤ ꯃꯃꯤꯠꯇ ꯃꯆꯥ ꯎꯔꯝꯗꯦ꯫ ꯑꯁꯨꯝꯅ ꯃꯇꯝ ꯈꯔ ꯂꯩꯔꯕ ꯃꯇꯨꯡ ꯂꯩꯀꯥꯏ ꯑꯗꯨꯒꯤ ꯑꯣꯏꯕ, ꯈꯨꯜ ꯑꯗꯨꯒꯤ ꯑꯣꯏꯕ ꯏꯁꯣꯔ ꯑꯗꯨ ꯂꯥꯏ ꯍꯔꯥꯎꯔꯝꯃꯤ꯫ ꯃꯗꯨꯗ ꯃꯅꯤꯒꯤ ꯃꯄꯥ ꯃꯃꯥꯅ ꯃꯅꯤꯗ ꯑꯁꯨꯝꯅ ꯍꯥꯏꯔꯝꯃꯤ, "ꯏꯕꯨꯡꯉꯣ ꯃꯅꯤ, ꯏꯃꯥ ꯋꯥ ꯍꯥꯏꯒꯦ꯫ ꯑꯩꯈꯣꯏ ꯈꯨꯜꯁꯤꯕꯨ ꯀꯣꯜꯂꯤꯕ ꯏꯁꯣꯔ ꯑꯁꯤꯗ ꯏꯃꯧꯒ ꯅꯪꯒ ꯆꯠꯇꯨꯅ ꯏꯁꯨ ꯑꯃꯠꯇ ꯅꯤꯖꯔꯨꯆꯣ, ꯄꯤꯅꯕꯤꯕ꯭ꯔꯥ ꯌꯦꯡꯁꯤ" ꯍꯥꯏꯅ꯫ ꯃꯗꯨꯗ ꯃꯅꯤꯁꯨ ꯌꯥꯔꯝꯃꯤ꯫ ꯑꯁꯨꯝꯅ ꯃꯅꯤ ꯃꯍꯥꯛꯀꯤ ꯅꯨꯄꯤꯒ ꯂꯣꯏꯅꯅ ꯈꯨꯜ ꯑꯗꯨꯕꯨ ꯀꯣꯜꯂꯤꯕ ꯏꯁꯣꯔ ꯑꯗꯨꯒꯤ ꯃꯅꯥꯛꯇ ꯆꯠꯇꯨꯅ ꯃꯆꯥ ꯑꯃꯠꯇ ꯄꯤꯅꯕꯤꯌꯨ ꯍꯥꯏꯗꯨꯅ ꯅꯤꯖꯔꯝꯃꯤ꯫ ꯑꯗꯨꯕꯨ ꯏꯈꯪ ꯈꯪꯍꯧꯗꯅ ꯂꯥꯏꯕꯨꯡ ꯑꯗꯨꯗ ꯂꯩꯔꯝꯕꯤ ꯃꯥꯏꯕꯤ ꯑꯃꯅ ꯃꯅꯤ ꯑꯃꯗꯤ ꯃꯥꯒꯤ ꯅꯨꯄꯤꯕꯨ ꯎꯕꯗ ꯑꯁꯨꯝꯅ ꯍꯥꯏꯔꯛꯈꯤ, "ꯅꯕꯥꯅꯤꯒꯤ ꯅꯨꯡꯁꯤꯖꯔꯕ ꯅꯆꯥꯅꯨꯄꯤ ꯑꯅꯤ ꯐꯪꯒꯅꯤ, ꯑꯗꯨꯕꯨ ꯑꯃꯗꯤ ꯑꯆꯪꯕꯅꯤ, ꯑꯃꯅ ꯑꯁꯤꯕꯅꯤ꯫ ꯇꯥꯏꯕꯪꯄꯥꯟ ꯑꯁꯤꯗ ꯈꯣꯡꯗꯥꯃꯤꯟꯅꯔꯛꯄꯁꯨ ꯄꯨꯡꯐꯝ ꯑꯃꯠꯇꯗ, ꯃꯇꯝ ꯑꯃꯠꯇꯗ ꯄꯨꯟꯅ ꯂꯥꯛꯃꯤꯟꯅꯔꯛꯀꯅꯤ꯫ ꯇꯧꯕꯇꯕꯨ ꯑꯃꯝꯕ ꯑꯁꯤꯕ ꯊꯋꯥꯏ ꯑꯃꯒꯤ ꯁꯥꯌꯣꯟ ꯑꯣꯏꯅ ꯈꯣꯡꯗꯥꯔꯛꯀꯗꯧꯔꯤꯕꯤ ꯅꯪꯒꯤ ꯅꯆꯥꯅꯨꯄꯤ ꯑꯃꯗꯤ ꯃꯥꯂꯦꯝ ꯇꯥꯏꯕꯪꯄꯥꯟ ꯑꯁꯤꯗ ꯀꯨꯏꯅ ꯂꯩꯔꯝꯃꯣꯏ꯫ ꯃꯍꯥꯛꯇꯤ ꯑꯆꯪꯕ ꯅꯠꯇꯦ, ꯑꯁꯤꯕꯅꯤ꯫ ꯑꯗꯨꯒ ꯅꯆꯥꯅꯨꯄꯤ ꯑꯃꯗꯤ ꯃꯉꯥꯜꯅꯤ꯫ ꯃꯍꯥꯛꯀꯤ ꯍꯥꯛꯇꯛꯇ ꯅꯈꯣꯏ ꯅꯨꯡꯉꯥꯏꯒꯅꯤ꯫ ꯑꯗꯨꯕꯨ ꯅꯆꯥꯅꯨꯄꯤ ꯑꯅꯤꯗꯨꯒꯤ ꯃꯔꯛꯇ ꯑꯃꯗꯤ ꯅꯈꯣꯏꯒꯤ ꯊꯋꯥꯏ ꯂꯧꯒꯦ ꯂꯥꯛꯄꯅꯤ"꯫ ꯁꯤ ꯍꯥꯏꯔꯝꯗꯨꯅ ꯃꯥꯏꯕꯤ ꯑꯗꯨ ꯋꯥꯟꯊꯔꯛꯈꯤ꯫ ꯑꯗꯨꯕꯨ ꯃꯅꯤꯗꯤ ꯃꯥꯏꯕꯤ ꯑꯗꯨꯅ ꯑꯗꯨꯝꯅ ꯍꯥꯏꯔꯛꯄꯗꯨꯗ ꯑꯁꯨꯛꯀꯤ ꯃꯇꯤꯛ ꯍꯔꯥꯎꯖꯔꯝꯃꯤ, ꯃꯃꯤꯠꯇ ꯃꯆꯥ ꯎꯕ ꯐꯪꯂꯅꯤ ꯍꯥꯏꯗꯨꯅ꯫ ꯑꯗꯨꯕꯨ ꯃꯅꯤꯒꯤ ꯅꯨꯄꯤꯗꯤ ꯊꯋꯥꯏ ꯌꯥꯝꯅ ꯋꯥꯔꯝꯃꯤ, ꯃꯔꯝꯗꯤ ꯃꯥꯏꯕꯤ ꯑꯗꯨꯅ ꯃꯆꯥꯅꯨꯄꯤ ꯑꯃꯗꯤ ꯑꯁꯤꯕꯒꯤ ꯁꯥꯌꯣꯟꯅꯤ ꯍꯥꯏꯔꯛꯄꯗꯨꯗ꯫ ꯑꯁꯨꯝꯅ ꯃꯇꯝ ꯈꯔ ꯂꯩꯔꯕ ꯃꯇꯨꯡ ꯃꯅꯤꯒꯤ ꯅꯨꯄꯤ ꯑꯗꯨ ꯃꯤꯔꯣꯜꯂꯛꯈꯤ꯫ ꯃꯅꯤ ꯑꯃꯗꯤ ꯃꯅꯤꯒꯤ ꯃꯄꯥ ꯃꯃꯥꯗꯤ ꯑꯁꯨꯛꯀꯤ ꯃꯇꯤꯛ ꯍꯔꯥꯎꯔꯝꯃꯤ꯫ ꯑꯁꯨꯝꯅ ꯃꯅꯤꯒꯤ ꯅꯨꯄꯤ ꯑꯗꯨ ꯊꯥ 8 ꯁꯨꯔꯛꯄ ꯑꯗꯥꯏꯋꯥꯏꯗ ꯃꯅꯤꯒꯤ ꯃꯄꯥ ꯑꯗꯨ ꯀꯟꯅ ꯅꯥꯔꯛꯈꯤ꯫ ꯑꯗꯨꯒ ꯃꯅꯤꯒꯤ ꯅꯨꯄꯤꯒꯤ ꯃꯪꯂꯥꯟꯗ ꯃꯍꯥꯛꯀꯤ ꯇꯥꯏꯕꯪ ꯃꯪꯐꯥꯎꯅꯔꯛꯇ꯭ꯔꯤꯕ ꯃꯆꯥ ꯑꯅꯤꯗꯨꯒꯤ ꯊꯋꯥꯏ ꯑꯗꯨ ꯂꯥꯛꯇꯨꯅ ꯑꯁꯨꯝꯅ ꯍꯥꯏꯔꯝꯈꯤ, "ꯏꯃꯥ, ꯑꯩꯗꯤ ꯑꯐꯠꯇꯕ ꯊꯋꯥꯏ ꯑꯃꯅ ꯇꯥꯏꯕꯪꯄꯥꯟ ꯑꯁꯤꯗ ꯈꯣꯡꯗꯥꯕ ꯌꯥꯔꯣꯏ ꯍꯥꯏꯗꯨꯅ ꯑꯩꯕꯨ ꯐꯥꯖꯟ ꯄꯨꯟꯖꯟꯕꯤꯔꯦ" ꯍꯥꯏꯗꯨꯅ꯫ ꯑꯗꯨꯒ ꯑꯐꯠꯇꯕ ꯑꯁꯤꯕ ꯊꯋꯥꯏ ꯑꯗꯨꯅ ꯑꯣꯜꯂꯛꯀꯗꯕ ꯊꯋꯥꯏ ꯑꯗꯨꯅ ꯑꯃꯨꯛ ꯑꯁꯨꯝꯅ ꯍꯥꯏꯔꯛꯈꯤ, "ꯑꯩꯗꯤ ꯇꯥꯏꯕꯪꯄꯥꯟ ꯑꯁꯤꯗ ꯈꯣꯡꯗꯥꯔꯛꯅꯕ ꯁꯦꯝ ꯁꯥꯕ ꯂꯣꯏꯔꯦ꯫ ꯑꯩꯅ ꯇꯥꯏꯕꯪꯄꯥꯟ ꯑꯁꯤꯗ ꯃꯪꯐꯥꯎꯅꯔꯛꯇ꯭ꯔꯤꯉꯩꯗ ꯑꯩꯅ ꯂꯥꯛꯀꯗꯧꯔꯤꯕ ꯏꯃꯨꯡ ꯑꯗꯨꯒꯤ ꯃꯤꯑꯣꯏ ꯑꯃ ꯑꯩꯅ ꯊꯋꯥꯏ ꯂꯧꯒꯅꯤ" ꯍꯥꯏꯅ꯫ ꯃꯅꯤꯒꯤ ꯅꯨꯄꯤꯗꯤ ꯃꯃꯪꯗ ꯑꯗꯨꯝꯅ ꯍꯥꯏꯔꯝꯕꯗꯨꯗ ꯃꯍꯥꯛꯀꯤ ꯋꯥꯈꯜꯗ ꯑꯁꯨꯝꯅ ꯈꯜꯂꯝꯃꯤ, "ꯑꯩꯒꯤ ꯏꯁꯥꯗ ꯅꯥꯎꯄꯨꯔꯤꯕ ꯇꯥꯏꯕꯪ ꯃꯪꯐꯥꯎꯅꯔꯛꯇ꯭ꯔꯤꯕ ꯏꯆꯥꯁꯤꯅ ꯍꯦꯛ ꯇꯥꯏꯕꯪ ꯃꯪꯐꯥꯎꯅꯔꯛꯄꯗ ꯏꯃꯨꯡ ꯑꯁꯤ ꯑꯋꯥꯐꯝꯗ ꯇꯥꯒꯗꯕ ꯃꯥꯜꯂꯤ" ꯍꯥꯏꯗꯨꯅ꯫ ꯑꯁꯨꯝꯅ ꯃꯅꯤꯒꯤ ꯃꯄꯥ ꯌꯥꯝꯅ ꯀꯟꯅ ꯅꯥꯔꯛꯈꯤ꯫ ꯑꯁꯣꯝꯗꯁꯨ ꯃꯅꯤꯒꯤ ꯅꯨꯄꯤ ꯊꯥ ꯐꯥꯖꯤꯜꯂꯛꯑꯝꯃꯤ ꯑꯉꯥꯡ ꯎꯅꯕꯒꯤ꯫ ꯅꯣꯡꯃ ꯑꯍꯤꯡ ꯑꯃ ꯃꯅꯤꯒꯤ ꯃꯄꯥ ꯌꯥꯝꯅ ꯀꯟꯅ ꯂꯥꯛꯅꯕ ꯉꯝꯗꯅ ꯃꯁꯥ ꯌꯥꯝꯅ ꯁꯣꯛꯆꯤꯜꯂꯛꯈꯤ꯫ ꯃꯅꯤꯁꯨ ꯈꯨꯗꯛꯇ ꯑꯍꯤꯡ ꯑꯗꯨꯗ ꯃꯥꯏꯕ ꯑꯃ ꯀꯧꯔꯝꯃꯤ꯫ ꯑꯗꯨꯕꯨ ꯃꯅꯤꯒꯤ ꯃꯄꯥꯅ ꯃꯅꯤꯗ ꯑꯁꯨꯝꯅ ꯍꯥꯏꯔꯝꯃꯤ, "ꯏꯄꯥꯒꯤ ꯏꯕꯨꯡꯉꯣ, ꯑꯩꯗꯤ ꯏꯁꯨ ꯎꯕ ꯐꯪꯗꯅ ꯆꯠꯂꯒꯗꯕ ꯃꯥꯜꯂꯤ꯫ ꯏꯁꯨ ꯑꯃꯅ ꯑꯩꯕꯨ ꯀꯧꯔꯦ꯫ ꯃꯄꯨ ꯑꯩꯕꯨ ꯆꯠꯂꯣ, ꯃꯥ ꯂꯥꯛꯂꯒꯦ ꯍꯥꯏꯅ ꯇꯥꯜꯂꯦ꯫" ꯁꯤ ꯍꯥꯏꯔꯝꯗꯨꯅ ꯃꯅꯤꯒꯤ ꯃꯄꯥ ꯑꯔꯣꯏꯕ ꯌꯥꯍꯤꯞ ꯇꯥꯟꯈꯤ꯫ ꯃꯅꯤꯁꯨ ꯃꯊꯃꯣꯏ ꯁꯣꯛꯅ ꯀꯞꯄꯝꯈꯤ, ꯃꯄꯥꯅ ꯃꯥꯒꯤꯗꯃꯛꯇ ꯍꯣꯠꯅꯕꯤꯔꯝꯕ ꯃꯌꯥꯝ ꯑꯗꯨ ꯅꯤꯡꯁꯤꯡꯗꯨꯅ꯫ ꯑꯁꯨꯝꯅ ꯃꯅꯤꯒꯤ ꯃꯄꯥ ꯍꯦꯛ ꯂꯩꯈꯤꯗꯕꯒꯤ ꯅꯣꯡꯉꯥꯜꯂꯛꯄꯗ ꯃꯅꯤꯒꯤ ꯅꯨꯄꯤ ꯑꯗꯨ ꯑꯉꯥꯡ ꯎꯅꯔꯝꯃꯤ꯫ ꯑꯗꯨꯒ ꯃꯁꯛ ꯆꯞ ꯃꯥꯟꯅꯕ ꯃꯆꯥꯅꯨꯄꯤ ꯑꯅꯤ ꯐꯩꯕꯣꯛ ꯑꯣꯏꯅ ꯄꯣꯛꯂꯛꯈꯤ꯫ ꯃꯅꯤꯗꯤ ꯃꯆꯥ ꯑꯅꯤꯗꯨ ꯎꯕꯗ ꯑꯁꯨꯛꯀꯤ ꯃꯇꯤꯛ ꯍꯔꯥꯎꯔꯝꯃꯤ꯫ ꯑꯗꯨꯕꯨ ꯃꯅꯤꯒꯤ ꯅꯨꯄꯤꯗꯤ ꯃꯁꯥꯗ ꯑꯀꯤꯕ ꯑꯃ ꯄꯣꯛꯂꯝꯃꯤ ꯃꯆꯥ ꯑꯅꯤꯗꯨ ꯎꯕꯗ, ꯃꯔꯝꯗꯤ ꯃꯃꯥꯡꯗ ꯃꯥꯏꯕꯤ ꯑꯗꯨꯅ ꯍꯥꯏꯔꯝꯕ ꯋꯥꯐꯝꯁꯤꯡ ꯑꯗꯨꯗ꯫ ꯑꯁꯨꯝꯅ ꯃꯅꯤꯒꯤ ꯃꯆꯥ ꯄꯣꯛꯄ ꯅꯨꯃꯤꯠꯇꯨꯗꯁꯨ ꯂꯩꯀꯥꯏ ꯑꯗꯨꯗ ꯂꯩꯕ ꯍꯨꯏꯁꯤꯡ ꯌꯥꯝꯅ ꯀꯞꯄꯛꯈꯤ꯫ ꯑꯗꯨꯒ ꯈꯪꯍꯧꯗꯅ ꯑꯈꯥꯛ ꯑꯔꯥꯎꯒ ꯂꯣꯏꯅꯅ ꯅꯣꯡꯁꯨ ꯀꯟꯅ ꯆꯨꯊꯔꯛꯈꯤ꯫ ꯑꯁꯨꯝꯅ ꯆꯍꯤ 7 ꯍꯧꯈ꯭ꯔꯕ ꯃꯇꯨꯡꯗ ꯃꯅꯤ ꯃꯍꯥꯛꯀꯤ ꯃꯆꯥꯅꯨꯄꯤ ꯑꯅꯤꯗꯨꯒꯤ ꯃꯃꯤꯡ ꯑꯃꯅ ꯂꯩꯃ, ꯑꯃꯅ ꯂꯥꯏꯖ ꯊꯣꯜꯂꯝꯃꯤ꯫ ꯂꯩꯃꯗꯤ ꯏꯪ ꯇꯞꯄꯤ, ꯃꯄꯥ ꯃꯃꯥꯕꯨ ꯌꯥꯝꯅ ꯅꯤꯡꯖꯩ꯫ ꯑꯗꯨꯕꯨ ꯂꯥꯏꯖꯗꯤ ꯃꯆꯤꯡ ꯐꯠꯇꯦ, ꯋꯥꯁꯨ ꯀꯌꯥ ꯉꯥꯡꯒꯟꯗꯦ꯫ ꯃꯥꯅ ꯅꯤꯡꯈꯤꯕ ꯄꯥꯡꯊꯣꯛꯇꯕ ꯌꯥꯗꯦ꯫ ꯑꯁꯨꯝꯅ ꯅꯣꯡꯃ ꯂꯥꯏꯖ ꯑꯃꯗꯤ ꯂꯩꯃ ꯃꯕꯥꯅꯤꯒꯤ ꯄꯨꯟꯁꯤ ꯆꯦꯟꯖꯦꯜ ꯅꯤꯖꯅꯕ ꯃꯅꯤ ꯑꯃꯗꯤ ꯃꯥꯒꯤ ꯅꯨꯄꯤꯒ ꯂꯣꯏꯅꯅ ꯃꯆꯥ ꯑꯅꯤꯗꯨꯕꯨ ꯄꯨꯗꯨꯅ ꯂꯝꯗꯨꯕꯨ ꯀꯣꯜꯂꯤꯕ ꯏꯁꯣꯔ ꯑꯗꯨꯗ ꯊꯧꯅꯤꯕ ꯆꯠꯅꯕ ꯇꯧꯔꯝꯃꯤ꯫ ꯑꯗꯨꯕꯨ ꯂꯥꯏꯖꯗꯤ ꯃꯄꯥꯒ ꯃꯃꯥꯒꯗ ꯆꯠꯂꯣꯏ ꯍꯥꯏꯗꯨꯅ ꯅꯤꯡꯉꯥꯏ ꯇꯧꯔꯝꯃꯤ꯫ ꯂꯩꯃꯗꯤ ꯃꯄꯥ ꯃꯃꯥꯒꯤ ꯃꯇꯨꯡ ꯏꯟꯗꯨꯅ ꯆꯠꯅꯕ ꯍꯔꯥꯎ ꯍꯔꯥꯎ ꯂꯣꯏꯁꯤꯟꯖꯩ꯫ ꯃꯅꯤꯅ ꯃꯥꯒꯤ ꯃꯆꯥꯅꯨꯄꯤ ꯂꯥꯏꯖꯗ, "ꯏꯆꯥꯊꯣꯏꯕꯤ, ꯂꯣꯏꯁꯜꯂꯨ, ꯕꯕꯥ ꯃꯃꯥꯒ ꯑꯩꯈꯣꯏ ꯄꯨꯟꯅ ꯂꯥꯏ ꯈꯣꯏꯔꯝꯕ ꯆꯠꯂꯨꯁꯤ꯫ ꯍꯜꯂꯛꯄꯗ ꯏꯆꯥꯒꯤ ꯆꯥꯅꯤꯡꯕ ꯀꯔꯤꯅꯣ ꯕꯕꯥ ꯂꯩꯕꯤꯒꯦ" ꯍꯥꯏꯔꯝꯃꯤ꯫ ꯑꯗꯨꯕꯨ ꯂꯥꯏꯖꯅ ꯑꯁꯨꯝꯅ ꯈꯨꯝꯃꯛꯈꯤ, "ꯕꯕꯥ, ꯑꯩ ꯀꯔꯤꯃꯠꯇ ꯆꯥꯅꯤꯡꯗꯦ꯫ ꯑꯩ ꯕꯣꯕꯣꯛꯀ ꯌꯨꯝꯗ ꯑꯗꯨꯝ ꯂꯩꯖꯍꯧꯒꯦ" ꯈꯨꯝꯃꯛꯈꯤ꯫ ꯃꯅꯤꯁꯨ ꯂꯥꯏꯖꯕꯨ ꯊꯦꯝꯕ ꯌꯥꯕ ꯊꯦꯝꯃꯦ, ꯌꯥꯔꯔꯣꯏ ꯈꯪꯕꯗꯒꯤ ꯂꯩꯃꯕꯨ ꯄꯨꯗꯨꯅ ꯃꯈꯣꯏ ꯃꯃꯥ ꯃꯆꯥ ꯃꯈꯣꯏ ꯑꯍꯨꯝ ꯆꯠꯂꯝꯈꯤ꯫ ꯑꯁꯨꯝꯅ ꯃꯈꯣꯏ ꯂꯥꯏ ꯈꯣꯏꯔꯝꯕ ꯑꯗꯨ ꯆꯠꯈ꯭ꯔꯕ ꯃꯇꯨꯡ, ꯂꯥꯏꯖꯅ ꯃꯕꯣꯛꯇ ꯑꯁꯨꯝꯅ ꯍꯥꯏꯔꯝꯃꯤ, "ꯕꯣꯕꯣꯛ, ꯑꯩ ꯏꯈꯦꯡ ꯊꯥꯡꯕ ꯆꯤꯟꯖꯥꯛ ꯑꯃ ꯆꯥꯅꯤꯡꯏ" ꯍꯥꯏꯗꯨꯅ꯫ ꯃꯗꯨꯗ ꯃꯕꯣꯛꯅ, "ꯂꯥꯏꯖ, ꯅꯕꯣꯛꯇꯤ ꯍꯧꯖꯤꯛꯄꯨ ꯀꯔꯥꯏꯗꯒꯤ ꯏꯈꯦꯡ ꯊꯥꯡꯕ ꯁꯥ ꯉꯥ ꯅꯪꯒꯤꯗꯃꯛꯇ ꯀꯔꯥꯏꯗ ꯊꯤꯔꯨꯅꯤ? ꯍꯣꯔꯦꯟ ꯕꯕꯥ ꯂꯥꯛꯑꯒ ꯍꯥꯏꯔꯁꯤ, ꯏꯁꯨꯒꯤ ꯆꯥꯅꯤꯡꯕꯗꯣ" ꯍꯥꯏꯔꯝꯃꯤ꯫ ꯑꯗꯨꯕꯨ ꯂꯥꯏꯖꯗꯤ ꯅꯤꯡꯈꯤꯕ ꯋꯥꯈꯜꯂꯣꯟ ꯍꯣꯡꯒꯟꯗꯦ꯫ ꯃꯗꯨꯅ ꯃꯕꯣꯛꯇ ꯅꯤꯡꯉꯥꯏ ꯇꯧꯕ ꯌꯥꯕ ꯇꯧꯔꯝꯂꯒ ꯃꯄꯥꯟꯗ ꯌꯥꯝꯅ ꯁꯥꯎꯅ ꯆꯦꯟꯈꯤ꯫ ꯃꯕꯣꯛꯁꯨ ꯂꯥꯏꯖꯕꯨ ꯊꯤꯕ ꯊꯣꯛꯂꯛꯈꯤ꯫ ꯑꯗꯨꯕꯨ ꯑꯉꯛꯄ ꯑꯃꯒꯤ ꯃꯑꯣꯡꯗ ꯂꯥꯏꯖꯗꯤ ꯃꯈꯣꯏꯒꯤ ꯌꯨꯝꯊꯪꯅꯕꯒꯤ ꯂꯣꯏꯕ ꯁꯥ ꯌꯦꯟ ꯑꯗꯨ ꯍꯤꯡꯅ ꯆꯥꯗꯨꯅ ꯂꯩꯔꯝꯃꯤ꯫ ꯂꯥꯏꯖꯒꯤ ꯃꯇꯧ ꯑꯗꯨ ꯎꯕꯗ ꯃꯕꯣꯛꯇꯤ ꯈꯪꯄ꯭ꯔꯦꯛ ꯈꯪꯉꯝꯈꯤ꯫ ꯑꯗꯨꯒ ꯂꯥꯏꯖꯗ ꯑꯁꯨꯝꯅ ꯍꯥꯏꯔꯝꯃꯤ, "ꯂꯥꯏꯖ, ꯅꯪꯅ ꯇꯧꯔꯤꯕꯁꯤ ꯀꯔꯤ ꯃꯇꯧꯅꯣ? ꯂꯥꯛꯑꯣ, ꯌꯨꯝꯗ ꯆꯠꯂꯁꯤ" ꯍꯥꯏꯔꯝꯃꯤ꯫ ꯑꯗꯨꯕꯨ ꯂꯥꯏꯖꯗꯤ ꯃꯕꯣꯛꯅ ꯍꯥꯏꯔꯤꯕ ꯋꯥ ꯑꯗꯨ ꯇꯥꯗꯅ ꯁꯥꯍꯤꯡ ꯑꯗꯨ ꯍꯤꯡꯅ ꯁꯦꯠ ꯁꯦꯠꯇꯨꯅ ꯆꯥꯔꯝꯃꯤ꯫ ꯃꯗꯨꯗꯒꯤ ꯃꯕꯣꯛꯅ ꯂꯥꯏꯖꯕꯨ ꯃꯈꯨꯗꯥꯡ ꯄꯥꯏꯗꯨꯅ ꯆꯤꯡꯈꯠꯀꯦ ꯍꯦꯛ ꯇꯧꯕꯗ, ꯂꯥꯏꯖ ꯑꯀꯤꯕ ꯑꯃꯒꯤ ꯃꯇꯧ ꯁꯛꯂꯣꯟ ꯂꯧꯗꯨꯅ ꯃꯃꯥꯏ ꯄꯨꯝꯕ ꯏꯈꯦꯡ ꯉꯥꯛꯇ ꯇꯩꯗꯨꯅ ꯃꯕꯣꯛꯇ ꯃꯨꯟꯅ ꯌꯦꯡꯉꯛꯈꯤ꯫ ꯑꯗꯨꯒ ꯃꯕꯣꯛꯀꯤ ꯈꯨꯗꯥꯡ ꯑꯗꯨꯗ ꯈꯪꯍꯧꯗꯅ ꯆꯤꯛꯂꯛꯈꯤ꯫ ꯃꯗꯨꯗꯒꯤ ꯃꯕꯣꯛ ꯑꯗꯨ ꯀꯟꯅ ꯂꯥꯎꯔꯝꯃꯤ꯫ ꯌꯨꯝꯊꯪꯅꯕ ꯃꯤꯑꯣꯏꯈꯩꯁꯨ ꯊꯣꯔꯛꯈꯤ꯫ ꯑꯗꯨꯒ ꯂꯥꯏꯖꯅ ꯇꯧꯔꯝꯂꯤꯕ ꯑꯀꯤꯕ ꯃꯑꯣꯡ ꯃꯇꯧꯁꯤꯡ ꯑꯗꯨ ꯎꯕꯗ ꯃꯌꯥꯝꯗꯤ ꯄꯨꯡꯉꯛ ꯉꯛꯈꯤ꯫ ꯑꯗꯨꯒ ꯃꯕꯣꯛꯁꯨ ꯃꯥꯅ ꯃꯌꯥꯅ ꯆꯤꯛꯄꯒꯤ ꯏꯅ ꯀꯣꯏꯇꯩ ꯇꯩꯔꯝꯃꯤ꯫ ꯑꯁꯨꯝꯅ ꯌꯨꯝꯊꯪꯅꯕ ꯃꯤꯑꯣꯏꯁꯤꯡꯅ ꯂꯥꯏꯖꯕꯨ ꯊꯦꯝꯗꯨꯅ ꯃꯕꯣꯛꯀ ꯃꯌꯨꯝꯗ ꯄꯨꯔꯛꯈꯤ꯫ ꯑꯗꯨꯒ ꯃꯕꯣꯛꯀꯤ ꯑꯁꯣꯛꯄ ꯑꯗꯨꯁꯨ ꯃꯌꯥꯝꯅ ꯁꯦꯕꯥ ꯇꯧꯕꯤꯔꯝꯃꯤ꯫ ꯑꯁꯨꯝꯅ ꯃꯅꯤꯍꯣꯏꯁꯨ ꯂꯥꯏ ꯈꯨꯔꯝꯕ ꯂꯣꯏꯔꯒ ꯍꯜꯂꯛꯑꯝꯃꯤ꯫ ꯑꯗꯨꯕꯨ ꯃꯈꯣꯏꯅ ꯌꯨꯝꯗ ꯍꯦꯛ ꯆꯪꯉꯛꯄꯗ ꯃꯤ ꯃꯌꯥꯝ ꯑꯃ ꯂꯦꯞ ꯂꯦꯞꯇꯨꯅ ꯂꯩꯔꯝꯃꯤ ꯃꯥꯒꯤ ꯌꯨꯝꯗ꯫ ꯃꯅꯤꯗꯤ ꯄꯥꯈꯠꯇꯅ ꯀꯩꯗꯧꯕ ꯌꯥꯎꯔꯕꯖꯥꯠꯅꯣ ꯍꯥꯏꯗꯨꯅ ꯄ꯭ꯔꯞ ꯄ꯭ꯔꯞ ꯆꯪꯉꯝꯈꯤ꯫ ꯑꯗꯨꯒ ꯑꯁꯨꯝꯅ ꯍꯪꯉꯝꯃꯤ, "ꯃꯌꯥꯝ ꯀꯩꯗꯧꯅꯕ ꯌꯥꯎꯔꯒꯦ?" ꯍꯥꯏꯗꯨꯅ꯫ ꯃꯗꯨꯗ ꯃꯅꯤꯒꯤ ꯃꯃꯥꯅ, "ꯏꯕꯨꯡꯉꯣ, ꯀꯔꯤꯁꯨ ꯇꯧꯗꯦꯗ" ꯈꯨꯝꯃꯛꯈꯤ꯫ ꯑꯗꯨꯕꯨ ꯃꯅꯤꯅ ꯃꯥꯒꯤ ꯃꯃꯥꯒꯤ ꯃꯈꯨꯠꯇ ꯑꯁꯣꯛꯄ ꯐꯤꯅ ꯌꯦꯠꯄꯗꯨ ꯎꯔꯝꯃꯤ꯫ ꯃꯗꯨꯗ ꯃꯅꯤꯅ, "ꯏꯃꯥ, ꯅꯪꯒꯤ ꯈꯨꯠꯇꯨꯅ ꯀꯩꯗꯧꯔꯦ? ꯑꯗꯨꯒ ꯂꯥꯏꯖꯗꯤ?" ꯍꯪꯉꯝꯃꯤ꯫ ꯃꯅꯤꯒꯤ ꯃꯃꯥꯅ ꯑꯃꯨꯛ, "ꯏꯕꯨꯡꯉꯣ, ꯀꯔꯤꯁꯨ ꯇꯧꯗꯦꯗ, ꯏꯁꯨꯗꯤ ꯐꯃꯨꯡꯗ ꯂꯩꯔꯝꯒꯅꯤ" ꯈꯨꯝꯃꯛꯈꯤ꯫ ꯑꯁꯨꯝꯅ ꯉꯥꯏꯍꯥꯛ ꯂꯩꯔꯕ ꯃꯇꯨꯡꯗꯗꯤ ꯃꯅꯤ ꯋꯥꯔꯤ ꯄꯨꯝꯕ ꯂꯣꯏꯅ ꯈꯪꯂꯝꯃꯤ꯫ ꯂꯥꯏꯖꯗ ꯃꯅꯤꯅ ꯑꯁꯨꯝꯅ ꯍꯥꯏꯔꯝꯃꯤ, "ꯆꯥ ꯊꯣꯏꯕꯤ, ꯀꯔꯤꯒꯤꯅꯣ ꯅꯪꯅ ꯕꯨꯕꯣꯛꯀꯤ ꯈꯨꯠꯇ ꯌꯥꯅ ꯆꯤꯛꯂꯤꯕꯗꯤ?" ꯍꯥꯏꯗꯨꯅ꯫ ꯂꯥꯏꯖ ꯀꯔꯤꯃꯠꯇ ꯈꯨꯝꯗꯦ, ꯃꯄꯥꯗ ꯃꯨꯟꯅ ꯌꯦꯡꯂꯝꯗꯨꯅ ꯐꯃꯨꯡꯗ ꯇꯨꯃꯤꯟꯅ ꯆꯪꯈꯤ꯫ ꯑꯁꯨꯝꯅ ꯅꯣꯡꯃꯁꯨ ꯂꯥꯏꯖ ꯑꯃꯗꯤ ꯂꯩꯃ ꯁꯥꯟꯅꯕ ꯊꯣꯛꯂꯝꯈꯤ꯫ ꯃꯗꯨꯗ ꯂꯥꯏꯖꯗ ꯂꯩꯀꯥꯏ ꯑꯗꯨꯗ ꯂꯩꯕ ꯑꯉꯥꯡ ꯅꯨꯄꯥ ꯃꯆꯥ ꯑꯃꯅ ꯀꯔꯦꯝ ꯀꯩꯊꯥꯏꯅꯗꯨꯅ ꯈꯔ ꯂꯛꯅꯔꯝꯃꯤ꯫ ꯃꯗꯨꯗ ꯂꯥꯏꯖ ꯑꯁꯨꯛꯀꯤ ꯃꯇꯤꯛ ꯁꯥꯎꯔꯝꯃꯤ꯫ ꯑꯗꯨꯕꯨ ꯂꯩꯃꯗꯤ ꯂꯥꯏꯖꯒꯤ ꯃꯑꯣꯡ ꯃꯇꯧ ꯑꯗꯨ ꯈꯪꯕꯅ ꯂꯥꯏꯖꯗ ꯌꯨꯝꯗ ꯆꯠꯂꯁꯤ ꯍꯥꯏꯔꯝꯃꯤ꯫ ꯂꯥꯏꯖ ꯂꯩꯃꯅ ꯍꯥꯏꯕ ꯋꯥ ꯑꯗꯨ ꯀꯌꯥ ꯇꯥꯗꯦ꯫ ꯃꯅꯥꯛꯇ ꯂꯩꯕ ꯅꯨꯡ ꯑꯃ ꯈꯨꯟꯗꯨꯅ ꯅꯨꯄꯥ ꯃꯆꯥ ꯑꯗꯨꯒꯤ ꯃꯀꯣꯛꯇ ꯁꯨꯔꯝꯃꯤ꯫ ꯃꯗꯨꯗꯒꯤ ꯅꯨꯄꯥ ꯃꯆꯥ ꯑꯗꯨ ꯒ꯭ꯌꯥꯟ ꯇꯥꯗꯅ ꯂꯦꯛꯊꯔꯝꯃꯤ꯫ ꯂꯩꯃꯗꯤ ꯃꯗꯨ ꯎꯕꯗ ꯃꯤ ꯇꯥꯅꯕ ꯀꯟꯅ ꯂꯥꯎꯒꯦ ꯇꯧꯔꯝꯃꯤ꯫ ꯃꯗꯨꯗ ꯂꯥꯏꯖꯅ ꯂꯩꯃꯒꯤ ꯃꯆꯤꯟ ꯃꯦꯟꯁꯤꯟꯗꯨꯅ ꯑꯁꯨꯝꯅ ꯍꯥꯏꯔꯝꯈꯤ, "ꯅꯪ ꯃꯤ ꯑꯃꯠꯇꯗ ꯍꯥꯏꯗꯣꯛꯄ ꯌꯥꯔꯣꯏ꯫ ꯏꯃꯥꯒ ꯕꯕꯥꯒꯗꯁꯨ ꯋꯥꯐꯝ ꯑꯁꯤ ꯍꯥꯏꯗꯣꯛꯄ ꯌꯥꯔꯣꯏ꯫ ꯅꯪ ꯍꯦꯛ ꯍꯥꯏꯗꯣꯛꯄꯗ ꯅꯪꯁꯨ ꯅꯨꯡ ꯑꯁꯤꯅ ꯁꯨꯗꯨꯅ ꯍꯥꯠꯀꯅꯤ" ꯍꯥꯏꯗꯨꯅ꯫ ꯂꯩꯃꯁꯨ ꯂꯥꯏꯖꯅ ꯑꯗꯨꯝꯅ ꯍꯥꯏꯕꯗꯨꯗ ꯀꯤꯗꯅ ꯌꯨꯝꯒꯤ ꯃꯤꯑꯣꯏ ꯑꯃꯠꯇꯗ ꯋꯥꯐꯝ ꯑꯗꯨ ꯍꯥꯏꯗꯣꯛꯂꯝꯈꯤꯗꯦ꯫ ꯂꯥꯏꯖꯅ ꯅꯨꯡꯅ ꯃꯀꯣꯛꯇ ꯊꯣꯝꯂꯨꯔꯤꯕ ꯑꯉꯥꯡ ꯑꯗꯨꯁꯨ ꯃꯇꯝ ꯈꯔ ꯂꯩꯔꯒ ꯂꯥꯛꯅꯕ ꯉꯝꯗꯅ ꯁꯤꯔꯝꯈꯤ꯫ ꯅꯨꯃꯤꯠ ꯑꯗꯨꯒꯤ ꯊꯧꯗꯣꯛ ꯑꯗꯨꯁꯨ ꯁꯨꯞꯅꯇꯪꯒꯤ ꯂꯩꯃ ꯃꯇꯣꯝꯗ ꯎꯍꯧꯕꯅꯤ꯫ ꯂꯩꯃꯗꯤ ꯋꯥꯔꯤꯁꯤ ꯃꯃꯥꯒ ꯃꯄꯥꯒꯗ ꯇꯝꯃꯁꯤꯔ ꯈꯜꯂꯝꯃꯤ꯫ ꯑꯁꯨꯝꯅ ꯃꯇꯝ ꯈꯔ ꯂꯩꯔꯒ ꯂꯥꯏꯖ ꯁꯥꯟꯅꯕ ꯊꯣꯛꯂꯤꯉꯩꯗ ꯂꯩꯃꯅ ꯃꯥꯒꯤ ꯃꯕꯣꯛꯇ ꯋꯥꯔꯤ ꯄꯨꯝꯕ ꯂꯤꯔꯝꯈꯤ꯫ ꯑꯗꯨꯕꯨ ꯏꯈꯪ ꯈꯪꯍꯧꯗꯅ ꯋꯥꯔꯤ ꯑꯗꯨ ꯂꯩꯃꯅ ꯃꯕꯣꯛꯇ ꯍꯦꯛ ꯇꯝꯕ ꯂꯣꯏꯕꯒ ꯃꯈꯣꯏꯒꯤ ꯇꯨꯡꯗ ꯂꯥꯏꯖ ꯂꯦꯞꯇꯨꯅ ꯂꯩꯔꯝꯈꯤ꯫ ꯂꯩꯃꯗꯤ ꯀꯤꯕꯅ ꯃꯁꯥꯗꯣ ꯊꯨꯝꯍꯠꯂꯝꯈꯤ꯫ ꯃꯥꯅ ꯋꯥꯔꯤ ꯄꯨꯝꯕ ꯃꯕꯣꯛꯇ ꯇꯝꯊꯣꯛꯄꯗꯨ ꯂꯥꯏꯖꯅ ꯇꯥꯔꯝꯃꯅꯤ ꯍꯥꯏꯗꯨꯅ꯫ ꯑꯗꯨꯕꯨ ꯂꯥꯏꯖꯗꯤ ꯋꯥꯔꯤ ꯑꯗꯨ ꯇꯥꯗꯕꯒꯤ ꯃꯑꯣꯡꯗ ꯑꯁꯨꯝꯅ ꯍꯥꯏꯔꯛꯈꯤ, "ꯂꯩꯃ, ꯂꯥꯛꯑꯣ, ꯗꯨꯀꯥꯟꯗꯒꯤ ꯑꯆꯥꯄꯣꯠ ꯂꯩꯔꯨꯁꯤ" ꯍꯥꯏꯅ꯫ ꯃꯕꯣꯛꯁꯨ ꯂꯥꯏꯖꯒꯤ ꯃꯑꯣꯡ ꯃꯇꯧ ꯑꯗꯨ ꯈꯔ ꯈꯪꯕꯅ ꯂꯥꯏꯖꯅ ꯑꯗꯨꯝꯅ ꯍꯥꯏꯔꯛꯄꯗꯨ ꯃꯥꯒꯤ ꯃꯁꯨ ꯂꯩꯃ ꯈꯨꯗꯣꯡꯊꯤꯕ ꯅꯪꯒꯗ꯭ꯔꯥ ꯍꯥꯏꯅ ꯃꯁꯥꯗ ꯄꯥꯈꯠꯂꯝꯃꯤ꯫ ꯑꯗꯨꯒ ꯂꯥꯏꯖꯅ ꯂꯩꯃꯗ ꯑꯁꯨꯝꯅ ꯍꯥꯏꯔꯝꯈꯤ, "ꯂꯩꯃ, ꯅꯪ ꯃꯄꯥꯟꯗ ꯊꯣꯛꯑꯝꯃꯨ, ꯑꯩ ꯏꯁꯤꯡ ꯊꯛꯂꯛꯈꯤꯒꯦ" ꯍꯥꯏꯅ꯫ ꯂꯩꯃꯁꯨ ꯀꯤꯅ ꯀꯤꯅ ꯃꯄꯥꯟꯗ ꯊꯣꯛꯑꯝꯈꯤ꯫ ꯑꯁꯨꯝꯅ ꯂꯩꯃꯅ ꯃꯄꯥꯟꯗ ꯍꯦꯛ ꯊꯣꯛꯈꯤꯕꯒ ꯂꯥꯏꯖ ꯃꯈꯣꯏꯒꯤ ꯆꯥꯛꯈꯨꯝꯂꯣꯝꯗ ꯆꯪꯉꯛꯈꯤ꯫ ꯑꯗꯨꯒ ꯃꯈꯨꯠꯇ ꯊꯥꯡ ꯑꯃ ꯄꯥꯏꯗꯨꯅ ꯃꯕꯣꯛꯇ ꯊꯤꯟꯅꯕ ꯁꯦꯝ ꯁꯥꯔꯝꯃꯤ꯫ ꯑꯗꯨꯕꯨ ꯃꯃꯥꯅ ꯂꯥꯏꯖꯅ ꯇꯧꯔꯤꯕ ꯊꯕꯛ ꯑꯗꯨ ꯎꯔꯝꯃꯤ꯫ ꯃꯗꯨꯗꯒꯤ ꯂꯥꯏꯖꯕꯨ ꯃꯃꯥꯅ ꯊꯥꯡ ꯑꯗꯨ ꯃꯨꯟꯗꯨꯅ ꯐꯨꯔꯝꯃꯤ꯫ "ꯀꯔꯤꯒꯤꯅꯣ ꯅꯪꯅ ꯊꯥꯡ ꯑꯁꯤꯅ ꯅꯕꯣꯛꯇ ꯊꯤꯟꯒꯦ ꯇꯧꯔꯤꯕꯗꯤ?" ꯍꯥꯏꯗꯨꯅ꯫ ꯑꯁꯨꯝꯅ ꯃꯅꯤꯒꯤ ꯅꯨꯄꯤꯒ ꯃꯍꯥꯛꯀꯤ ꯃꯅꯦꯝꯄꯣꯛꯀ ꯂꯥꯏꯖꯒꯤ ꯑꯉꯛ ꯑꯉꯛꯄ ꯑꯀꯤꯕ ꯃꯑꯣꯡ ꯃꯇꯧꯁꯤꯡ ꯑꯗꯨꯒꯤ ꯃꯔꯝꯗ ꯋꯥꯔꯤ ꯁꯥꯟꯅꯔꯝꯃꯤ꯫ ꯑꯗꯨꯒ ꯃꯅꯤꯒꯤ ꯅꯨꯄꯤꯒꯤ ꯋꯥꯈꯜꯗꯁꯨ ꯑꯁꯨꯝꯅ ꯈꯟꯕ ꯍꯧꯔꯛꯈꯤ, "ꯀꯔꯤꯅꯣ ꯑꯩꯒꯤ ꯏꯆꯥꯅꯨꯄꯤ ꯂꯥꯏꯖꯅ ꯇꯧꯔꯛꯂꯤꯕ ꯃꯑꯣꯡꯁꯤꯕꯨ? ꯃꯃꯥꯡꯗ ꯃꯥꯏꯕꯤ ꯑꯗꯨꯅ ꯍꯥꯏꯔꯝꯕ ꯋꯥꯐꯝꯁꯤꯡ ꯑꯗꯨ ꯆꯨꯝꯗꯣꯔꯤꯕ ꯖꯥꯔꯥ?" ꯍꯥꯏꯗꯨꯅ꯫ ꯑꯁꯨꯝꯅ ꯂꯥꯏꯖ ꯅꯣꯡꯃ ꯅꯣꯡꯃꯒꯤ ꯃꯍꯥꯛꯀꯤ ꯑꯐꯠꯇꯕꯁꯤꯡ ꯑꯗꯨ ꯁꯥꯐꯣꯡꯕ ꯍꯧꯔꯛꯈꯤ꯫ ꯃꯌꯥꯝ, ꯋꯥꯔꯤꯁꯤꯒꯤ ꯑꯍꯥꯟꯕ ꯇꯥꯡꯀꯛ ꯃꯇꯥꯡ ꯑꯁ꯭ꯋꯥꯏꯗ ꯂꯣꯏꯖꯔꯦ꯫ ꯑꯅꯤꯁꯨꯕ ꯇꯥꯡꯀꯛ ꯊꯥꯒꯠꯂꯛꯇ꯭ꯔꯤꯐꯥꯎ ꯃꯌꯥꯝ ꯄꯨꯟꯅ ꯑꯃꯨꯛ ꯉꯥꯏꯃꯤꯟꯅꯁꯤ꯫